Ipakulakpa! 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 Kari taure lukai. Ipakulakpa, ngasi ayuk nungalakpada, kunda loiba sasan angak mawangda siduna leiramleni Ipakulakpa. Ha, kari haiba. Kunda kayaw amuk changlaba chatla. Siramliba sasingadu nanay koina kupna yengjare. Makoina siramliba mawangdu kayawna hatpadi sungway oiroi. Phana chawba kai oiduna su chaw khraba sanbi amabu senkup chana chikhaibadi sungam ngamloi. Shaduda chiklam liba yakun singduna taklibadi chiklam liba sa adu icham chamba apikpa sadi oiroi. Yamna chawba mapangal yamna kanba sa makhallama suksoi soidna oigane na kanjai. Ha. Kungi midi amatta sokhodraba natra. Ipakulakpa, hojiksu kunja ama thiba khangdribani. Saduna amukka landaraklabadi kunja sing sokloi haibadi haiman mathokani. Ipakulakpa, aidi nahan haijakrabaduni. Kunsida kungi mi nataba atai mitop hek changlabadi kunda mishimina nanganena aina haijakhibani. Nangi warido phaina amuk chatkigadawra. Hojik imangda thokliba thogdoksing asi hana amukta yingsinakis. Nakoine mikup nahum sing lay. Aduga kunda loiba sanga sing halamliba adu kanana kari maramgino haibadu thidoknaba taw. Ipakulakpa, nacha lukaina haijakhiba wafamdu thajabidabra. Aina amukasu hairi. Kunchida thokliba thogdoksing asai mathong maram khangdaba haurakphum khangdaba angang amana kunchida laisinbadagi thokliba ngaktane. Lukai khudam changdam yaudana mi amada maral hekta sijanbagi hainabi ado thado maduna aikhoi maselgi marakta yengthinaba natana karisu kanaba purakni ai athang pangtho nakhoi mayam changdana kungi sa singda landaram liba sa ado thido aduga ingonda pawa mukpiro yare chalo Handak aikoigi kulda thokliba thogdoksing asi angakpagi angakpa ngaktani. Hana amukta tawkhidriba mawongda yumda loiba sa nga sing loina hatoklamli. Kunja singna hatpadi oiramloido. Ha. Kunja singnadi sa singdubu karigi hatkane haige. Aduga sa singado aduk tamthina halamliba mawong adu miyoiba amana tawbadi sungoi oiroi. Saw kraba sa sing adubu irai laina pharaga chikhaiba hairise chiklamliba sa adu mapangal yamna kanba sa ma soidana oiramgani ipagi nungsung handak kunsida thokliba thokdoksing asai aikoi yamna sectionba ma matok taiko ama mathengdane yumdagi mapanja thokanu Ipa chawkraba sasan ngaktani siramlise adusu loina chikhairaga halamba ngaktani halamliba sadu aidi masakpu amukta yengningi madu yabna tini nupa macha nang yumdagi mapan thokanu ko sa adu thibagi thabak tumadi khulak po hina adum tawjasanu madu nang namuk yawsalunu ko chalo sak ising do chathoknaba tawruro chalo handak aikhoigi khulda sanga mayamama siramlibasai nakoi karigino khangbra Yambung madu madina na yakoi khangjadre Yambung na khangbirabadi amukta haibiyudana ai haige munna taw kunsida sanga mayamama halamlibasai kunsida phattaba thawayama changsinduna leire madunani phattaba thawai hairise aikoi khunda butchangi hairu Yambung Ish, madudi kije hai. Madumak haibe yai. Thawai phattavana
ꯈꯨꯟ ꯑꯁꯤꯗ ꯂꯩꯔꯤꯕ ꯃꯈꯩꯗꯤ ꯃꯤꯁꯤ ꯃꯤꯅ ꯌꯥꯝꯅ ꯊꯣꯛꯂꯛꯈꯤꯒꯅꯤ ꯃꯁꯤꯗꯤ ꯍꯧꯕꯇ ꯉꯥꯏꯔꯤꯕꯅꯤꯅꯦ ꯍꯩ ꯅꯣꯏꯕꯣ ꯑꯗꯨꯗꯤ ꯌꯥꯝꯕꯨꯡ ꯊꯋꯥꯏ ꯐꯠꯇꯕ ꯍꯥꯏꯁꯦ ꯀꯅꯥ ꯑꯣꯏꯗꯣꯏꯅꯣ ꯀꯅꯥ ꯑꯣꯏꯔꯤꯅꯤ ꯂꯝꯍꯦꯟ ꯇꯨꯍꯦꯟꯕ ꯈꯇꯤꯡ ꯑꯃꯗꯤ ꯑꯩꯈꯣꯏ ꯃꯇꯩ ꯃꯅꯥꯎꯅ ꯌꯣꯛꯂꯤꯕ ꯔꯨꯡꯁꯨꯡ ꯍꯥꯏꯕ ꯑꯉꯥꯡ ꯑꯗꯣ ꯃꯗꯨ ꯑꯣꯏꯒꯗꯧꯔꯤꯕꯅꯤꯅꯦ ꯍꯩ ꯑꯦ ꯔꯨꯡꯁꯨꯡ ꯑꯣꯏꯗꯣꯔꯤꯕ ꯍꯦꯔꯥ ꯌꯥꯝꯕꯨꯡ ꯃꯗꯨꯗꯤ ꯑꯩ ꯊꯥꯖꯕ ꯈꯔ ꯋꯥꯠꯂꯤꯗ ꯔꯨꯡꯁꯨꯡꯗꯤ ꯃꯕꯨꯡ ꯃꯄꯥꯎ ꯌꯥꯝꯅ ꯐꯕ ꯑꯉꯥꯡꯅꯤ ꯑꯗꯨꯛ ꯃꯕꯨꯡ ꯃꯄꯥꯎ ꯐꯕ ꯑꯉꯥꯡꯗꯨꯕꯨ ꯚꯨꯠꯅꯤ ꯍꯥꯏꯔꯗꯤ ꯌꯥꯝꯕꯨꯡꯅ ꯍꯥꯏꯔꯁꯨ ꯑꯩ ꯁꯨꯡꯊꯥ ꯊꯥꯖꯗ꯭ꯔꯦꯗ ꯍꯩ ꯅꯈꯣꯏ ꯑꯩꯅ ꯍꯥꯏꯔꯤꯕꯁꯤ ꯐꯥꯒꯤ ꯃꯥꯟꯕ꯭ꯔꯥ ꯑꯩꯕꯨ ꯋꯥꯊꯤ ꯋꯥꯔꯦꯝ ꯇꯧꯕ ꯃꯤ ꯃꯥꯟꯕ꯭ꯔꯥꯕ ꯈꯨꯟꯁꯤꯗ ꯊꯣꯛꯂꯤꯕ ꯐꯠꯇꯕ ꯊꯧꯗꯣꯛ ꯃꯌꯥꯝ ꯑꯁꯦ ꯔꯨꯡꯁꯨꯡ ꯍꯥꯏꯕ ꯑꯉꯥꯡ ꯑꯗꯣ ꯑꯗꯨꯅ ꯊꯣꯛꯍꯟꯕ ꯉꯥꯛꯇꯅꯦ ꯆꯝꯐꯨꯠ ꯆꯥꯕ ꯅꯣꯏꯅꯗꯤ ꯑꯩꯅ ꯍꯥꯏꯔꯤꯕꯁꯤꯡ ꯑꯁꯦ ꯈꯪꯕ ꯉꯝꯂꯣꯏꯅꯦ ꯅꯈꯣꯏꯅ ꯑꯩꯈꯣꯏꯒꯤ ꯏꯄꯥ ꯏꯆꯥꯗ ꯌꯦꯡꯁꯤꯟꯕꯁꯤ ꯑꯣꯟꯊꯣꯛꯅꯁꯨ ꯌꯦꯡꯁꯤꯟꯈ꯭ꯔꯦꯗꯀꯣ ꯐꯔꯦ ꯑꯗꯨ ꯃꯉꯥꯏꯔꯦ ꯅꯈꯣꯏꯒꯤ ꯑꯄꯥꯝꯕꯗꯣ ꯇꯧꯔꯣ ꯌꯦꯡꯉꯨ ꯂꯥꯟꯃꯤꯁꯥ ꯃꯁꯤꯒꯤ ꯔꯨꯡꯁꯨꯡ ꯍꯥꯏꯕ ꯑꯉꯥꯡꯁꯦ ꯀꯌꯥꯗ ꯆꯝꯖꯕ ꯁꯥꯔꯤꯕꯅꯣ ꯃꯃꯥ ꯃꯄꯥꯒꯤ ꯃꯇꯦꯡ ꯄꯥꯡꯁꯤꯟꯅꯗꯨꯅ ꯃꯔꯝ ꯃꯣꯛꯄ ꯑꯉꯥꯡ ꯁꯥꯗꯨꯅ ꯅꯥꯎꯊꯤ ꯁꯥꯗꯨꯅ ꯂꯩꯔꯤꯕꯁꯦ ꯉꯁꯤꯒꯤ ꯑꯍꯤꯡꯁꯤꯃꯗꯤ ꯑꯩꯈꯣꯏ ꯃꯐꯝꯁꯤꯗ ꯂꯦꯛꯂꯁꯤ ꯑꯗꯨꯒ ꯑꯍꯤꯡ ꯆꯨꯞꯄ ꯃꯤꯀꯨꯞꯅ ꯑꯍꯨꯝꯁꯤꯡꯅ ꯁꯦꯟꯅꯗꯨꯅ ꯂꯩꯔꯁꯤ ꯍꯣꯏ ꯌꯥꯝꯕꯨꯡ 이빠기 룽숭 군기 미싱세 얌나 팟드레 이빠 이샤기 공탕 코딩 마코이네 세네두네다 레이레네 군시다 레이버세 얌나 루가더리 이빠 그나나 그리 떠부 야오르게 루카이 어머디 마하키 마나이싱세 헨디 헨만그레 ꯍꯧꯖꯤꯛꯇꯤ ꯅꯆꯥꯁꯨ ꯄꯥꯡꯒꯜ ꯁꯥꯔꯦ ꯐꯥꯔꯦ ꯌꯦꯛꯅꯕꯁꯤꯡꯁꯦ ꯑꯩ ꯊꯦꯡꯅꯖꯔꯒꯦ ꯍꯦ ꯃꯗꯨ ꯍꯥꯏꯒꯅꯨꯀꯣ ꯅꯤꯄꯥ ꯃꯆꯥ ꯈꯨꯟꯒꯤ ꯈꯨꯂꯥꯛꯄꯒꯤ ꯃꯅꯥꯏꯅꯤ ꯃꯈꯣꯏꯒꯤ ꯌꯦꯛꯅꯕ ꯏꯄꯥ ꯏꯆꯥꯒꯤ ꯑꯃꯥꯡꯕꯇ ꯑꯣꯏꯒꯅꯤ ꯃꯁꯤ ꯊꯣꯛꯀꯅꯤ ꯍꯥꯏꯗꯅ ꯑꯩꯗꯤ ꯅꯍꯥꯟꯅ ꯈꯨꯟ ꯑꯁꯦ ꯊꯥꯗꯣꯛꯇꯨꯅ ꯆꯠꯈ꯭ꯔꯁꯦꯗꯅ ꯍꯥꯏꯖꯕꯅꯤ ꯃꯄꯥ ꯅꯪꯅ ꯌꯥꯈꯤꯗꯕꯅꯤꯀꯣ ꯏꯃꯥ ꯑꯗꯨꯝꯅ ꯀꯞꯀꯅꯨ ꯏꯃꯥꯅ ꯑꯗꯨꯝꯅ ꯀꯞꯂꯒ ꯅꯆꯥ ꯌꯦꯡꯕ ꯉꯝꯗꯦ 이마가 이빠가다 한진 한진 올리바 먹고시 머루 푹나 망할라게 빠기 붕어 세세 야래 똑로세 마두다 와칼리나 간젤루라노 이빠 이자기 라이박다 아숨나 토우 하이도나 농담 마마나 담비름두나 톡리버 네 하이도나네 칸독라시 아 마마 낭부 사이싱 로이러버 너트로 싹두 짜톡라시다나 ꯑꯩꯗꯤ ꯆꯥꯛꯀꯗꯨ ꯂꯥꯝꯕꯅ ꯂꯣꯏꯔꯦꯗ ꯍꯣꯏ ꯍꯣꯏ ꯂꯣꯏꯔꯝꯂꯕꯅꯤ ꯃꯥꯒꯤ ꯏꯕꯨꯡꯉꯣ ꯂꯥꯛꯑꯣ ꯂꯥꯛꯑꯣ ꯅꯪꯅꯦ ꯆꯥꯛ ꯏꯁꯤꯡ ꯆꯥꯊꯣꯛꯅꯕ ꯇꯧꯔꯁꯤ ꯂꯥꯛꯑꯣ
ꯌꯥꯝꯕꯣꯡ ꯑꯍꯤꯡ ꯐꯅꯁꯨ ꯊꯦꯡꯖꯤꯜꯂꯛꯂꯦ ꯁꯥꯗꯤ ꯂꯥꯛꯄ ꯎꯗꯦꯗ ꯂꯥꯡꯒꯅꯨ ꯇꯞꯅ ꯇꯞꯅ ꯉꯥꯡꯉꯨ ꯁꯥꯗꯨ ꯁꯣꯏꯗꯅ ꯊꯣꯛꯂꯛꯀꯅꯤ ꯉꯥꯏꯍꯥꯛ ꯌꯦꯡꯁꯤ ꯌꯥꯝꯕꯣꯡ ꯑꯩ ꯇꯨꯝꯅꯤꯡꯕꯅ ꯌꯥꯗ꯭ꯔꯦ ꯌꯥꯝꯕꯣꯡ ꯉꯥꯏꯍꯥꯛ ꯁꯪꯕꯤꯔꯝꯃꯣ ꯍꯣꯔꯦꯟ ꯁꯥꯗꯨ ꯊꯣꯛꯂꯛꯂꯗꯤ ꯍꯦꯛꯇ ꯍꯧꯗꯣꯛꯄꯤꯔꯛꯑꯣ ꯃꯤꯊꯤꯕꯣꯡꯁꯤꯗꯤ ꯅꯣꯡꯁꯨ ꯉꯥꯟꯊꯣꯔꯛꯂꯦ ꯉꯥꯛꯄꯤꯒꯅꯤ ꯏꯄꯥ ꯈꯨꯂꯥꯛꯄ ꯍꯧꯖꯤꯛ ꯐꯥꯎꯕꯒꯤ ꯑꯣꯏꯅꯗꯤ ꯁꯥꯗꯨꯒꯤ ꯈꯣꯡꯒꯨꯜ ꯂꯤꯕ ꯉꯝꯗ꯭ꯔꯤ ꯑꯩꯈꯣꯏꯁꯨ ꯑꯍꯤꯡ ꯇꯨꯝꯗꯕ ꯃꯈꯩ ꯑꯩꯅ ꯆꯤꯡꯅꯕ ꯃꯐꯝ ꯑꯗꯨꯗ ꯁꯪꯗꯨꯅ ꯂꯩꯕꯅꯤ ꯑꯗꯨꯕꯨ ꯁꯥꯗꯨꯗꯤ ꯊꯣꯛꯂꯛꯈꯤꯗ꯭ꯔꯦ ꯆꯤꯡꯅꯕ ꯃꯐꯝ ꯍꯥꯏꯕꯗꯤ ꯔꯨꯡꯁꯨꯡꯒꯤ ꯌꯨꯝꯗꯅꯤ ꯏꯄꯥ ꯈꯨꯂꯥꯛꯄ ꯑꯣꯏꯔꯣꯏꯗꯕꯗ ꯃꯇꯝ ꯃꯥꯡꯍꯜꯂꯕꯅꯤꯅ ꯁꯥ ꯑꯗꯨꯒꯤ ꯈꯣꯡꯒꯨꯜ ꯅꯈꯣꯏꯅ ꯀꯔꯝꯅ ꯂꯤꯒꯗꯧꯔꯤꯕꯅꯣ ꯂꯨꯀꯥꯏ ꯑꯩꯅꯁꯨ ꯍꯥꯟꯅ ꯅꯉꯣꯟꯗ ꯍꯥꯏꯈ꯭ꯔꯕꯗꯨꯅꯤ ꯈꯨꯗꯝ ꯆꯥꯡꯗꯝ ꯂꯩꯇꯕ ꯃꯐꯝꯗ ꯅꯪꯅ ꯃꯇꯝ ꯃꯥꯡꯍꯜꯂꯤꯕ ꯀꯔꯤꯒꯤꯅꯣ ꯏꯄꯥ ꯈꯨꯂꯥꯛꯄ ꯁꯥ ꯑꯗꯨ ꯔꯨꯡꯁꯨꯡ ꯍꯣꯏꯒꯤ ꯏꯃꯨꯡ ꯃꯅꯨꯡꯒ ꯃꯔꯤ ꯁꯣꯏꯗꯅ ꯂꯩꯅꯩ ꯍꯥꯏꯕꯁꯤ ꯑꯩꯒꯤ ꯑꯆꯦꯠꯄ ꯊꯥꯖꯕꯅꯤ ꯌꯥꯔꯦ ꯇꯣꯛꯂꯣ ꯅꯪꯒꯤ ꯋꯥ ꯑꯗꯨ ꯑꯩ ꯇꯥꯅꯤꯡꯗ꯭ꯔꯦ ꯑꯔꯦꯝꯕꯗ ꯃꯇꯝ ꯃꯥꯡꯍꯟꯒꯗꯕꯒꯤ ꯁꯔꯨꯛ ꯁꯥ ꯑꯗꯨꯒꯤ ꯈꯣꯡꯒꯨꯜ ꯂꯤꯌꯨ ꯌꯥꯝꯕꯣꯡ ꯑꯩꯈꯣꯏꯅ ꯉꯥꯏꯔꯛꯏꯁꯦ ꯐꯅꯗꯤ ꯀꯨꯏꯔꯦ ꯁꯥꯁꯨ ꯂꯥꯛꯄ ꯎꯗꯦ ꯁꯥ ꯉꯥꯏꯔꯤꯅꯤ ꯍꯥꯏꯗꯨꯅ ꯉꯥꯏꯔꯒ ꯑꯗꯨꯝꯅ ꯄꯦꯡ ꯄꯦꯡ ꯉꯥꯡꯗꯨꯅ ꯂꯩꯔꯗꯤ ꯌꯥꯔꯔꯣꯏ ꯇꯨꯃꯤꯟꯅ ꯂꯩꯌꯨ ꯁꯥꯗꯣ ꯇꯔꯥꯏꯅ ꯂꯧꯒꯅꯨ ꯈꯨꯟꯗ ꯂꯣꯏꯕ ꯁꯥ ꯁꯟ ꯈꯛꯇ ꯅꯠꯇꯦ ꯈꯨꯟꯒꯤ ꯃꯤ ꯐꯥꯎꯕ ꯁꯣꯛꯄ ꯌꯥꯎꯔꯤꯕꯅꯤ ꯐꯔꯦ ꯌꯥꯝꯕꯣꯡ ꯉꯥꯏꯕꯒꯤ ꯉꯥꯏꯕ ꯐꯖꯅ ꯍꯦꯛꯇ ꯉꯥꯏꯔꯁꯤ ꯋꯥꯔꯤ ꯑꯃꯇ ꯁꯥꯟꯅꯒꯦ ꯍꯥꯏꯗꯨꯅ ꯂꯥꯛꯄꯅꯤ ꯔꯨꯡꯁꯨꯡ ꯍꯟꯗꯛ ꯈꯨꯟꯁꯤꯗ ꯊꯣꯛꯂꯤꯕ ꯃꯤꯁꯤꯃꯤꯅ ꯁꯥ ꯁꯟ ꯁꯤꯔꯤꯕ ꯃꯌꯥꯝꯁꯦ ꯅꯪꯅ ꯊꯣꯛꯍꯟꯕꯅꯦ ꯍꯥꯏꯅ ꯑꯩꯈꯣꯏ ꯏꯄꯥꯅ ꯇꯠꯇꯅ ꯍꯥꯏ ꯑꯩꯈꯣꯏ ꯏꯄꯥꯁꯦ ꯍꯥꯏꯅꯤ ꯍꯥꯏꯔꯣꯏ ꯈꯪꯗꯕꯅꯤ ꯃꯥꯅ ꯉꯥꯡꯂꯤ ꯃꯌꯥꯝꯗꯣ ꯅꯪ ꯁꯥꯎꯅꯨꯀꯣ ꯃꯉꯝꯂꯥꯎ ꯅꯈꯣꯏ ꯏꯄꯥꯅ ꯑꯩꯒꯤ ꯃꯔꯝꯗ ꯀꯩꯗꯧꯅꯨꯡꯗꯁꯨ ꯐꯅ ꯍꯥꯏꯔꯝꯃꯣꯏ ꯄꯤꯁꯛ ꯄꯤꯛꯂꯤꯉꯩꯗꯒꯤ ꯃꯤꯋꯥ ꯃꯩꯁꯥ ꯇꯥꯗꯨꯅꯇ ꯂꯥꯛꯂꯕ ꯑꯩꯅꯤ ꯑꯩ ꯀꯔꯤꯁꯨ ꯈꯟꯗꯦ ꯑꯗꯨꯕꯨ ꯃꯈꯣꯏꯅ ꯈꯜꯂꯤꯕ ꯋꯥꯈꯜ ꯑꯗꯣ ꯑꯔꯥꯟꯕꯅꯤ ꯍꯥꯏꯕꯁꯦ ꯑꯩ ꯈꯨꯟꯖꯥꯁꯤꯡꯗ ꯁꯣꯏꯗꯅ ꯈꯪꯍꯟꯈꯤꯅꯤ
ꯅꯣꯡꯁꯤ ꯆꯨꯔꯛꯂꯗꯤ ꯑꯣꯟꯊꯣꯛꯅ ꯐꯈ꯭ꯔꯅꯤꯗ ꯔꯨꯡꯁꯨꯡ ꯏꯄꯥꯒꯤ ꯔꯨꯡꯁꯨꯡ ꯅꯪ ꯃꯄꯥꯗ ꯑꯃꯨꯛꯇ ꯊꯣꯛꯂꯛꯑꯣ ꯀꯩꯗꯧꯔꯦ ꯃꯥꯅ ꯊꯣꯛꯂꯛꯎ ꯌꯥꯗ꯭ꯔꯤꯁꯤꯅ ꯀꯔꯤꯕꯨ ꯑꯣꯏꯅꯤ ꯍꯥꯏꯒꯦ ꯈꯨꯟꯖꯥꯁꯤꯡ ꯑꯁꯤꯅ ꯉꯥꯡꯂꯤ ꯁꯛꯂꯤꯕ ꯃꯌꯥꯝꯁꯤ ꯇꯥꯕꯗ ꯏꯆꯥꯁꯦ ꯃꯊ꯭ꯋꯥꯏ ꯅꯨꯡꯉꯥꯏꯇ꯭ꯔꯕꯅꯤ ꯏꯄꯥꯒꯤ ꯔꯨꯡꯁꯨꯡ ꯀꯔꯤꯒꯤꯅꯣ ꯏꯆꯥꯅ ꯋꯥꯈꯜ ꯑꯗꯨꯛ ꯅꯨꯡꯉꯥꯏꯇꯅ ꯐꯝꯗꯨꯅ ꯂꯩꯔꯤꯕꯗꯨꯕꯣ ꯀꯔꯤ ꯇꯧꯔꯦ ꯏꯄꯥꯗ ꯍꯥꯏꯌꯨꯗꯅ ꯏꯄꯥ ꯈꯨꯟꯒꯤ ꯈꯨꯟꯖꯥꯁꯤꯡꯁꯦ ꯑꯩꯉꯣꯟꯗ ꯌꯥꯝꯅ ꯂꯥꯟꯅ ꯈꯟꯕ ꯌꯥꯎꯅꯔꯦ ꯃꯈꯣꯏꯗ ꯑꯃꯨꯛꯇꯪ ꯁꯦꯡꯗꯣꯛꯇ꯭ꯔꯤꯕ ꯐꯥꯎꯕꯗꯤ ꯑꯩ ꯄꯣꯊꯥꯐꯝ ꯈꯪꯂꯣꯏꯗꯧꯔꯦ ꯑꯣ ꯏꯆꯥꯅ ꯋꯥꯕꯗꯤ ꯃꯗꯨꯒꯤ ꯑꯣꯏꯔꯦ ꯃꯤꯅ ꯉꯥꯡꯅꯖꯁꯅꯨ ꯃꯗꯨꯗ ꯑꯩꯈꯣꯏꯅ ꯇꯥꯗ꯭ꯔꯒ ꯂꯣꯏꯔꯦ ꯑꯗꯣ ꯅꯣꯡꯁꯨ ꯆꯨꯔꯛꯀꯗꯕ ꯃꯥꯜꯂꯤ ꯅꯃꯥꯒ ꯑꯩꯒ ꯁꯤꯡ ꯈꯖꯤꯛꯇ ꯂꯧꯔꯨꯈꯤꯒꯦ ꯏꯄꯥ ꯁꯤꯡ ꯂꯧꯕꯗꯣ ꯑꯩ ꯑꯣꯏꯅ ꯆꯠꯂꯨꯔꯒꯦ ꯍꯩ ꯅꯨꯄꯥ ꯃꯆꯥ ꯅꯪ ꯌꯨꯝꯗꯒꯤ ꯃꯄꯥꯟ ꯊꯣꯛꯀꯅꯨꯀꯣ ꯏꯕꯨꯡꯉꯣ ꯏꯄꯥ ꯑꯩ ꯀꯩꯁꯨ ꯇꯧꯔꯣꯏ ꯑꯩ ꯆꯠꯀꯦ ꯅꯪꯅ ꯆꯠꯂꯤꯗꯨꯕꯨ ꯀꯗꯥꯏꯗꯅꯣ ꯏꯕꯨꯡꯉꯣ ꯑꯩ ꯀꯨꯏꯔꯛꯂꯣꯏ ꯏꯃꯥ 이마